ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯃꯤ ꯃꯌꯥꯝ ꯑꯣꯂꯥꯡꯅ ꯒꯨꯋꯥꯍꯥꯇꯤꯗꯒꯤ ꯃꯊꯛ ꯆꯤꯇ꯭ꯔꯥꯆꯜ ꯄꯍꯥꯔ ꯍꯥꯏꯗꯣ ꯍꯤꯜꯁꯇꯨꯒ ꯂꯥꯛꯑꯦ ꯁꯤꯁꯦ꯫ ꯁꯤ ꯅꯕꯒ꯭ꯔꯍ ꯃꯟꯗꯤꯔ, ꯁ꯭ꯔꯤ ꯁ꯭ꯔꯤ ꯑꯥꯗꯤꯇ꯭ꯌꯥꯗꯤ ꯅꯕꯒ꯭ꯔꯍ ꯗꯦꯕꯂꯥꯌ, ꯗꯦꯕꯂꯌ꯫ ꯁꯤꯅꯤ ꯇꯦꯝꯄꯜꯗꯣ꯫ ꯃꯤ ꯇꯤꯟꯕꯅ ꯁꯤꯒꯁꯨ꯫ ꯁꯤ ꯅꯕꯒ꯭ꯔꯍ ꯇꯦꯝꯄꯜꯁꯦ ꯑꯃꯈꯛꯇꯪ ꯇꯦꯝꯄꯜꯅꯤ ꯁꯤꯗ ꯂꯩꯔꯤꯁꯦ꯫ ꯃꯤꯗꯤ ꯁꯨꯝ ꯂꯩ꯫ ꯂꯩ ꯌꯣꯟꯕ ꯀꯩꯌꯣ꯫ ꯑꯁ꯫ ꯌꯦꯡꯁꯤ, ꯁꯤꯗ ꯆꯪꯉꯒ ꯌꯦꯡꯒꯦ, ꯍꯣꯔꯦꯟ ꯅꯝꯕ ꯁꯪꯉꯒ ꯅꯝꯒꯦ꯫ ꯃꯣꯏ ꯄꯤꯕ꯭ꯔꯥ ꯄꯤꯗ꯭ꯔꯥ ꯈꯪꯗꯦ꯫ এইটো কেইটা? 9টা। অঁ, এটা এটা কৰি দিওঁ, ভিডিঅ' কৰি। কি প্ৰথমটো? ৰবি, ৰবি। চন্দ্ৰ, চন্দ্ৰ। মংগল, ৰাহু, শনি, কেতু, বৃহস্পতি, বুধ, শুক্ৰ। অ'কে, শুক্ৰ। শুক্ৰটো প্ৰিণ্ট লাগে, পোখা লাগে, প্ৰিণ্টেড লাগে। অঁ, প্ৰিণ্টেড। বিভিন্ন কালাৰ হ'লে হয়। অঁ, আচ্ছা। বগাটো চন্দ্ৰ ন? চন্দ্ৰ। আৰু এইটো হ'ল তোমাৰ চাকি। চাকি 12। ঠিক আছে। দোকান। এতিয়া মই ঘৰত নাই, মই বাহিৰত ওলাই আহিছোঁ। ꯁꯤ ꯅꯕꯒ꯭ꯔꯍ ꯃꯟꯗꯤꯔꯗ ꯀꯠꯅꯕꯒꯤꯅꯤ꯫ ꯁꯤꯃ ꯂꯩꯔꯅꯤ ꯑꯩꯈꯣꯏ꯫ ꯒ꯭ꯔꯍ ꯃꯥꯄꯟꯒꯤ ꯄꯤ꯫ ꯍꯦꯜꯂꯣ ꯃꯌꯥꯝ, ꯁꯥꯃꯟꯗꯅꯦ ꯁꯦ ꯃꯟꯗꯤꯔꯒꯤꯁꯤꯒ ꯑꯁꯨꯃꯥꯏ ꯀꯥꯔꯄꯦꯠꯀ ꯊꯥꯔꯦ, ꯈꯣꯡꯄꯥꯛꯁꯦ ꯁꯥꯗꯅꯕꯒꯤ꯫ ꯁꯤ ꯑꯩꯈꯣꯏ ꯍꯜꯂꯦ꯫ ꯁꯤ ꯃꯟꯗꯤꯔꯁꯦ ꯂꯥꯏ ꯈꯣꯏꯔꯝ ꯂꯣꯏꯔꯒ ꯃꯇꯨꯡꯗ ꯍꯟꯅ ꯑꯃꯨꯛ ꯌꯦꯡꯕ ꯌꯥꯗꯦ꯫ ꯌꯣꯡ, ꯃꯪꯀꯤ꯫ ꯄꯨꯔꯥ ꯃꯤ ꯑꯗꯨꯃꯥꯏꯅ ꯐꯝꯃꯤꯁꯦ꯫ ꯃꯣꯏꯁꯨ ꯁꯥꯃꯟꯗꯅꯦ ꯌꯥꯝ ꯊꯣꯔꯛꯇ꯭ꯔꯦ꯫ ꯑꯦꯅꯤ ꯇꯥꯏꯝꯗꯤ ꯁꯤꯒ ꯌꯥꯝꯅ ꯂꯩꯕꯅꯦꯕ ꯕꯥꯟꯗꯣꯔꯁꯦ, ꯌꯣꯡꯁꯦ꯫ ꯕꯠ ꯉꯁꯤ ꯌꯥꯝꯅ ꯅꯨꯡꯁꯥ ꯁꯥꯕꯗꯨꯒ ꯃꯣꯏ ꯌꯥꯝ ꯊꯣꯔꯛꯇ꯭ꯔꯦ꯫ ꯑꯃ ꯑꯅꯤꯇ ꯁꯨꯃꯥꯏꯅ ꯂꯩꯔꯦ꯫ ꯊꯣꯔꯛꯄꯁꯤꯒ ꯑꯩꯅ ꯚꯤꯗꯤꯑꯣ ꯇꯧꯍꯧꯔꯤꯅꯤ꯫ ꯑꯃꯈꯛꯀ ꯊꯣꯛꯂꯛꯑꯦ꯫ ꯅꯪ ꯃꯅꯥꯛꯇ ꯂꯥꯛꯑꯦ꯫ ꯅꯨꯡꯉꯥꯏꯌꯦ꯫ ꯑꯇꯩꯗꯤ ꯂꯥꯛꯇꯦ, ꯑꯅꯤꯁꯤꯇꯅꯤ꯫ ꯍꯦꯜꯂꯣ ꯃꯌꯥꯝ, ꯁꯥꯕꯅ ꯂꯣꯏꯔꯦ ꯑꯩꯈꯣꯏ ꯁꯤꯒꯗꯤ꯫ ꯑꯗꯨꯅ ꯑꯩꯈꯣꯏ ꯆꯤꯡꯊꯛꯇ ꯂꯥꯛꯑꯦ꯫ ꯁꯤꯒꯩ ꯐꯝꯃ, ꯑꯁꯤ ꯑꯩꯒꯤ ꯁꯤꯠꯁꯦ ꯈꯔ ꯑꯃꯨꯛ ꯁꯤꯗ ꯐꯝꯃꯨ ꯉꯥꯛꯇꯪ꯫ ꯑꯗꯨꯒ ꯑꯩꯈꯣꯏ ꯀꯩꯅꯣ ꯇꯧꯔꯤꯕ, ꯁꯤꯒꯒꯤꯅꯦ ꯕ꯭ꯔꯍ꯭ꯃꯄꯨꯇ꯭ꯔꯒ ꯐꯖꯅ ꯎꯔꯅꯦꯕ꯫ ꯌꯦꯡꯁꯤ ꯃꯌꯥꯝ, ꯁꯤꯅꯔꯤ ꯀꯌꯥꯝ ꯐꯖꯩ ꯌꯦꯡꯉꯨ꯫ ꯅꯨꯡꯁꯥ ꯁꯥꯕꯁꯦ ꯐꯖ ꯎꯗ꯭ꯔꯦ꯫ ꯑꯩ ꯁꯤꯅꯔꯤꯁꯦ ꯌꯥꯝ ꯐꯖꯅ ꯑꯩ ꯅꯝꯕꯅꯤ꯫ ꯌꯦꯡꯁꯤ꯫ ꯁꯤ ꯌꯦꯡꯉꯨꯁꯦ꯫ ꯄꯨꯔꯥ ꯐꯖꯗ꯭ꯔꯁꯦ꯫ ꯑꯩꯈꯣꯏ ꯆꯤꯡꯊꯛꯇꯒꯤꯅꯦ ꯕ꯭ꯔꯍ꯭ꯃꯄꯨꯇ꯭ꯔ ꯔꯤꯚꯔꯁꯦ ꯎꯔꯤꯕ꯫ ꯌꯦꯡꯉꯨ, ꯁꯤꯒꯅ ꯁ꯭ꯀꯥꯏ, ꯑꯇꯤꯌꯥ꯫ ꯃꯈꯥꯗꯅ ꯀꯩꯅꯣ, ꯕ꯭ꯔꯍ꯭ꯃꯄꯨꯇ꯭ꯔ ꯇꯨꯔꯦꯟꯗꯣ꯫ ꯁꯤꯒꯤꯁꯦ꯫ ꯁꯦ ꯐꯖꯃꯟꯅ ꯇꯧꯔꯤꯅꯦ ꯑꯩꯅ ꯁꯤꯁꯦ꯫ ꯑꯥꯗꯩꯁꯤꯅ ꯀꯩꯅꯣꯅꯤ, ꯁꯣꯝꯗꯩꯁꯤꯅ ꯎꯃꯥꯅꯟꯗꯅꯤ, ꯁꯣꯝ ꯁꯥꯏꯗꯇ ꯂꯩꯔꯤꯁꯦ꯫ ꯑꯩꯅ ꯍꯧꯖꯤꯛ ꯌꯦꯡꯍꯜꯂꯤꯁꯦ ꯎꯃꯥꯅꯟꯗꯅꯤ꯫ ꯎꯃꯥꯅꯟꯗ ꯇꯦꯝꯄꯜ ꯍꯥꯏꯗꯣ ꯌꯥꯝꯅ ꯐꯦꯃꯁꯅꯤ ꯁꯦ ꯑꯥꯏꯂꯦꯟꯗ ꯂꯩꯔꯤꯁꯦ꯫ ꯕ꯭ꯔꯍ꯭ꯃꯄꯨꯇ꯭ꯔꯒꯤ ꯃꯌꯥꯏꯁꯤꯅꯤ ꯂꯩꯔꯤꯁꯦ꯫ ꯁꯤ ꯁꯤꯅꯔꯤꯁꯦ ꯀꯌꯥꯝ ꯐꯖꯩ ꯌꯦꯡꯉꯨꯁꯦ꯫ ꯅꯨꯡꯁꯤꯠꯁꯤꯅ ꯀꯌꯥꯝ ꯁꯤꯠꯂꯤ ꯁꯤꯒ ꯅꯨꯡꯉꯥꯏꯕꯅ꯫ ꯁꯤ ꯌꯦꯡꯉꯨꯁꯦ꯫ ꯅꯨꯡꯁꯤꯠ ꯎꯔꯨ ꯎꯔꯨ ꯁꯤꯠꯂꯤꯁꯦ꯫ ꯁꯥꯃꯟꯅ ꯒꯨꯋꯥꯍꯥꯇꯤ ꯃꯅꯨꯡꯗꯗꯤ ꯁꯥꯕꯅ, ꯑꯗꯨꯅ ꯁꯦ ꯆꯤꯇ꯭ꯔꯥꯆꯜ ꯍꯤꯜ ꯀꯧꯔꯤ ꯁꯤꯁꯦ꯫ ꯁꯤꯒꯤ ꯃꯊꯛꯇꯒꯤ ꯌꯦꯡꯊꯔꯛꯏꯅꯤ ꯒꯨꯋꯥꯍꯥꯇꯤꯁꯦ꯫ ꯂꯣꯏ ꯐꯖꯩ ꯁꯤꯁꯦ꯫ ꯂꯣꯏ ꯎꯕꯅꯤ꯫ ꯅꯨꯄꯤ ꯈꯔ, ꯃꯤ ꯈꯔꯁꯨ ꯂꯥꯛꯑꯦ, ꯃꯣꯏꯅ ꯔꯤꯜꯁ ꯌꯦꯡꯕ꯫ ꯁꯤ ꯌꯦꯡꯉꯨ, ꯁꯤ ꯄꯥꯡꯈꯣꯛ, ꯀꯩꯅꯣꯅꯤ ꯁꯤꯁꯦ꯫ ꯍꯥꯀꯠꯆꯕꯅꯤ, ꯄꯥꯂꯨ ꯀꯄꯤ ꯑꯆꯧꯕꯗꯨꯅꯤ, ꯌꯥꯝ ꯍꯥꯀꯠꯆꯕꯗꯨꯅꯤ ꯁꯤꯁꯦ꯫ ꯁꯤꯁꯨ ꯁꯨꯝ ꯐꯖꯩꯁꯦ꯫ ꯁꯦ, ꯃꯌꯥꯡꯗꯨ ꯌꯦꯡꯁꯦ, ꯋꯥ ꯉꯥꯡꯉꯤꯁꯦ ꯌꯦꯡꯁꯦ꯫ ꯃꯣꯏꯁꯨ ꯁꯦꯝꯃꯤ ꯀꯔꯤ ꯀꯔꯤ꯫ দাঁড়া, এখান থেকে অ্যাড করা যায় গানটাকে। ꯁꯤ ꯃꯟꯗꯤꯔꯁꯦ ꯑꯩꯈꯣꯏꯅ ꯂꯥꯛꯏꯁꯦ ꯀꯩꯅꯣ ꯀꯧꯔꯦꯕ, ꯅꯕꯒ꯭ꯔꯍ ꯃꯟꯗꯤꯔ ꯀꯧꯔꯦꯕ꯫ ꯑꯗꯨꯒꯤ ꯃꯊꯛꯇꯩꯅꯤ ꯑꯩꯈꯣꯏꯅ ꯂꯥꯛꯏꯁꯦ, ꯆꯤꯇ꯭ꯔꯥꯆꯜ ꯍꯤꯜ꯫ ꯑꯗꯨꯒ ꯂꯥꯏꯗꯣ ꯈꯨꯔꯨꯝ ꯂꯣꯏꯔꯒ ꯑꯃꯨꯛ ꯍꯟꯅ ꯌꯦꯡꯕ ꯌꯥꯗꯦ꯫ ꯃꯟꯗꯤꯔꯔꯣꯝꯗ ꯃꯃꯥꯏ ꯑꯣꯟꯁꯟꯅ ꯌꯦꯡꯕ ꯌꯥꯅꯗꯦꯕ꯫ ꯁꯤ ꯗꯥꯏꯔꯦꯛ ꯍꯜꯂꯛꯇꯣꯏꯅꯤ꯫ ꯒ꯭ꯔꯍ ꯃꯥꯄꯟꯒꯤ ꯀꯩꯅꯣꯅꯦꯕ, ꯃꯟꯗꯤꯔꯅꯦꯕ ꯁꯤꯁꯦ꯫ ꯅꯕꯒ꯭ꯔꯍ꯫ ꯐꯖꯩꯌꯦ꯫ ꯁꯦ, ꯑꯃꯨꯛꯇꯪꯁꯦ ꯚꯤꯗꯤꯑꯣ ꯅꯝꯒꯦꯅ ꯑꯩ ꯂꯥꯛꯄꯅꯤ ꯁꯤꯗ꯫ ꯂꯥꯏꯁꯨ ꯈꯨꯔꯨꯝꯕ ꯑꯣꯏꯔꯦ꯫ কেমন হয়েছে? বেশ ভালো। যাই হোক, এডিট করলে ঠিক হয়ে যাবে। হ্যাঁ, এডিট করতে হবে। কেমন এটাও কি? ভালো না। কার কাছে কিনে এসছো? এই ওদিকে চল, ডাকছে তো, এদিকে চল। যখন আসলাম, ꯎꯆꯦꯛꯁꯨ ꯄꯥꯏ, ꯏꯪꯕꯅ ꯃꯐꯝꯁꯦ꯫ নেমেছে? নামেনি এখনো। ওরা এখন চা খাচ্ছে, চা খাবে তারপরে। জয় মামা চা অর্ডার দিয়ে এসছে। আমাদের বাড়ি থেকে খাবে, আমি বলছি না। ꯁꯨꯃꯥꯏ ꯁꯤꯒꯩꯅ ꯍꯦꯟꯅ ꯐꯖꯩ꯫ ꯃꯤ ꯃꯌꯥꯝꯁꯦ ꯌꯦꯡꯉꯨ, ꯃꯣꯏꯁꯨ ꯅꯝꯕ ꯂꯥꯛꯏꯅꯦ꯫ ꯁꯦ, ꯃꯣꯏ ꯔꯤꯜꯁꯀ ꯃꯌꯥꯝ ꯑꯃ ꯁꯦꯝꯃꯤ, ꯔꯤꯜꯁꯀ꯫ ꯃꯣꯏꯁꯦ ꯌꯦꯡꯕꯁꯨ ꯐꯅ ꯅꯨꯡꯉꯥꯏꯔꯤ꯫ ꯅꯠꯇꯦ, ꯂꯥꯡꯅ ꯂꯥꯡꯉꯤ, ꯍꯧꯖꯤꯛ ꯈꯔ ꯐꯔꯦ꯫ ꯈꯔꯅ ꯐꯝꯃꯤ ꯋꯥꯔꯦꯅ꯫ ꯐꯖꯗ꯭ꯔꯥ ꯌꯦꯡꯉꯨ꯫ ꯁꯤꯕꯨ ꯃꯤꯅꯦ ꯀꯃꯥꯏ ꯂꯩꯅꯣ ꯈꯪꯗꯦ, ꯆꯤꯡꯊꯛꯁꯤꯒ꯫ ꯐꯖꯕꯅ ꯁꯤꯔꯦ꯫ ꯑꯩꯅ ꯃꯊꯟꯇ ꯅꯝꯕꯗ ꯑꯥꯀꯥꯁꯁꯦ ꯂꯥꯛꯇꯦ꯫ ꯁꯨꯃꯥꯏ, ꯑꯗꯨꯅ ꯇꯨꯔꯦꯟ, ꯁꯨꯃꯥꯏ ꯂꯩꯔꯗꯤ ꯑꯁꯤ ꯑꯣꯏꯔꯗꯤ ꯆꯞ ꯆꯥꯔꯦꯕ꯫ ꯑꯩꯉꯣꯟꯗ ꯑꯝꯇ ꯅꯝꯃꯨ ꯌꯦꯡꯉꯨ꯫ Already. Touch ꯇꯧꯒꯅꯨ, ꯁꯤꯗ꯫ ꯇꯁ ꯇꯧꯅꯨ꯫ ꯂꯥꯛꯄꯗꯣ ꯑꯩ ꯁꯤꯗꯒꯤ ꯂꯥꯛꯄ꯫ ꯁꯤꯗꯤ ꯌꯥꯝ ꯅꯨꯡꯉꯥꯏꯔꯦ꯫ ꯑꯩꯒꯤ ꯁꯦꯟꯗꯜꯁꯤꯒ ꯁꯦꯠ ꯇꯧꯔꯝꯃꯤ ꯁꯤ꯫ ꯍꯨꯃꯥꯡ ꯁꯧꯕꯅ ꯂꯣꯏꯔꯦ꯫ ꯁꯣꯝꯗꯩ ꯌꯦꯡꯒꯦ꯫ ꯑꯁꯨꯃꯥꯏꯅ ꯂꯦꯞꯄꯒꯅ ꯁꯦꯡꯉꯤ ꯐꯣꯇꯣꯁꯦ꯫ ꯁꯣꯝꯗꯅ ꯂꯥꯏꯠꯁꯤꯅ ꯅꯨꯡꯉꯥꯏꯇꯦ꯫ ꯁꯦꯗꯣ ꯇꯥꯏ꯫ ꯑꯁꯣꯝ ꯁꯥꯏꯠꯇꯒꯤꯅꯅꯦ ꯁꯤꯅꯔꯤꯁꯦ ꯎꯕꯅꯤꯅ ꯐꯖꯩꯌꯦꯕ꯫ ꯁꯦ ꯉꯥꯡꯉꯤ꯫ ꯋꯥꯏꯠ ꯑꯣꯏꯕ꯭ꯔꯥ? ꯁꯦ ꯑꯌꯨꯛ ꯉꯟꯇꯥꯗ ꯐꯖꯅꯤ꯫ ꯅꯠꯇ꯭ꯔꯒ ꯑꯌꯨꯛ ꯍꯧꯖꯤꯛꯁꯨ ꯐꯖꯩ꯫ ꯅꯨꯡꯁꯤꯠ ꯁꯤꯠꯂꯒꯗꯤ ꯅꯨꯡꯉꯥꯏꯔꯦ꯫ ꯑꯌꯨꯛ ꯉꯟꯇꯥꯗ ꯅꯨꯡꯉꯥꯏꯅꯤ꯫ ꯑꯩ ꯃꯐꯝꯁꯦ ꯌꯥꯝ ꯐꯖꯕꯅ꯫ ꯅꯨꯡꯁꯤꯠ ꯁꯤꯠꯄꯁꯤꯒꯅꯦ ꯆꯠꯅꯤꯡꯗ꯭ꯔꯦ ꯌꯨꯝꯗ꯫ ꯍꯨꯃꯥꯡꯗꯤ ꯀꯩ ꯍꯥꯏꯅꯤ, ꯐꯖꯅ ꯁꯧꯔꯦ꯫ ꯃꯤ ꯃꯌꯥꯝ ꯑꯃꯁꯨ ꯂꯥꯛꯅꯩꯁꯦ꯫ ꯍꯨꯃꯥꯡꯁꯤꯒ ꯀꯩ ꯍꯥꯏ? ꯃꯤꯗꯤ ꯃꯌꯥꯝ ꯁꯨꯝ ꯂꯥꯛꯂꯦ꯫ ꯁꯨꯛ ꯅꯨꯡꯁꯥꯁꯦ, ꯑꯩꯈꯣꯏꯕꯨꯗꯤ ꯉꯟꯇꯥ ꯂꯥꯛꯑꯒ ꯁꯤ ꯁꯨꯝ ꯅꯨꯡꯁꯥ ꯁꯥꯗꯧꯔꯦ꯫ ꯉꯁꯤꯅꯤꯁꯨ ꯒꯨꯋꯥꯍꯥꯇꯤ ꯅꯨꯡꯁꯥ ꯁꯥꯏꯌꯦꯕ꯫ ꯁꯤꯅꯔꯤꯁꯦ ꯐꯖꯩꯌꯦꯅ ꯇꯧꯕ ꯉꯥꯡꯖꯜꯂꯦ꯫ ꯕꯦꯛ ꯀꯦꯃꯦꯔꯥ ꯇꯧꯔꯒꯅ ꯍꯦꯜꯂꯦ ꯄꯨꯔꯥ ꯁꯤꯅꯔꯤ ꯐꯖꯅ ꯎꯕꯁꯦ꯫ ꯁꯦꯗꯣ ꯇꯥꯗꯦ ꯁꯣꯝꯗꯒꯤ꯫ ꯁꯤ ꯁꯨꯝ ꯐꯖꯩ꯫ ꯍꯣꯏ, ꯆꯠꯂꯒꯦ ꯍꯧꯖꯤꯛ꯫ ꯆꯠꯂꯒꯦ꯫ ꯐꯖꯕ ꯃꯐꯝꯁꯦ ꯊꯥꯗꯣꯛ ꯆꯠꯅꯤꯡꯗꯦꯍꯦ꯫ ꯂꯣꯏ ꯁꯨꯅ ꯂꯩꯔꯦ ꯁꯦ꯫ ꯑꯀꯥꯁꯁꯦ ꯁꯤꯅꯔꯤ ꯀꯌꯥꯝ ꯐꯖꯩ꯫ ꯁꯤꯁꯦ ꯆꯤꯡ ꯑꯖꯦꯛꯄ ꯑꯗꯨꯃꯥꯏꯅ ꯇꯧꯔꯦ ꯑꯩꯈꯣꯏ꯫ ꯄꯤꯗ꯫ ꯑꯗꯣ ꯁꯣꯝꯗꯅ ꯎꯃꯥꯅꯟꯗ꯫ ꯑꯩꯈꯣꯏꯅ ꯄꯤꯗꯅ ꯄꯦꯟꯇꯤꯡꯒꯗꯁꯨ ꯗ꯭ꯔꯣꯌꯤꯡꯒꯁꯦ ꯌꯦꯛꯇ꯭ꯔꯅꯦ ꯁꯤꯅꯔꯤ ꯌꯦꯛꯎꯒ ꯍꯥꯏꯗꯣ ꯁꯤꯒꯨꯝꯕ ꯁꯤꯅꯔꯤꯁꯦ ꯏꯁꯦ꯫ ꯃꯊꯛꯇ ꯑꯀꯥꯁ ꯂꯩꯔꯦ, ꯁꯨꯃꯥꯏꯅ ꯑꯇꯤꯌꯥ꯫ ꯑꯗꯨꯒ ꯁꯦ ꯆꯤꯡ ꯂꯩꯔꯦ, ꯇꯨꯔꯦꯟ ꯂꯩꯔꯦ, ꯕ꯭ꯔꯍ꯭ꯃꯄꯨꯇ꯭ꯔ ꯔꯤꯚꯔꯅꯤ ꯁꯤꯁꯦ꯫ ꯁꯦ ꯎꯃꯥꯅꯟꯗꯅꯤ ꯁꯤꯁꯦ, ꯃꯌꯥꯏꯗ ꯃꯊꯛ ꯁꯣꯝꯗ ꯂꯩꯁꯦ꯫ ꯃꯃꯥ ꯃꯆꯥ ꯑꯃꯈꯛ ꯕꯥꯟꯗꯣꯔ ꯌꯦꯡꯉꯨ꯫ ꯁꯦ ꯃꯪꯀꯤ, ꯌꯣꯡ ꯅꯨꯡꯁꯤꯕꯅ ꯌꯦꯡꯉꯨ ꯁꯤꯁꯦ꯫ ꯃꯃꯥꯒ ꯃꯆꯥꯒꯅꯤ ꯁꯤꯁꯦ꯫ ꯅꯨꯡꯁꯤꯕꯅ ꯌꯦꯡꯉꯨꯅꯦ ꯑꯉꯥꯡꯁꯦ꯫ ꯌꯣꯡꯒ ꯌꯣꯡꯅꯥꯎꯒ꯫ ꯍꯧꯖꯤꯛ ꯈꯔ ꯈꯔ ꯐꯔꯦꯅ ꯃꯤ ꯊꯣꯛꯂꯛꯏꯅꯦ, ꯁꯥꯁꯨ ꯁꯥꯅ꯫ ꯍꯥꯟꯅꯗꯤꯅꯦ ꯑꯦꯛꯗꯝ ꯃꯤ ꯉꯥꯛꯇ ꯚꯔꯇꯤ ꯑꯣꯏꯔꯦꯕ, ꯍꯥꯏꯗꯤ ꯕꯥꯟꯗꯣꯔ ꯉꯥꯛꯇ ꯆꯪꯕ ꯈꯨꯗꯤꯡꯒꯤ ꯃꯈꯣꯡ ꯊꯥꯐꯝ ꯂꯩꯇꯦ꯫ ꯁꯤꯒꯨꯝ ꯌꯣꯡꯅ ꯑꯦꯛꯗꯝ ꯄꯤꯛ ꯊꯜꯂꯤꯅꯦꯕ꯫ ꯉꯁꯤ ꯀꯌꯥ ꯅꯨꯡꯁꯤꯔꯦ ꯂꯩꯔꯝꯃꯦ꯫ ꯑꯗꯣ ꯃꯤꯁꯦ ꯁꯨꯝ ꯂꯥꯛꯅꯩꯁꯦ ꯀꯥꯏ ꯀꯥꯏꯗꯩꯅꯣ? ꯁꯤ ꯌꯦꯡꯉꯨꯁꯦ ꯃꯌꯥꯝ꯫ ꯀꯌꯥ ꯅꯨꯡꯁꯤ ꯃꯃꯥꯏ꯫ दिन भर खाता है, कहाँ से खाएगा? वो देखो, कितना प्यारा है। ꯑꯩꯈꯣꯏ ꯀꯩꯅꯣꯗꯩ ꯃꯈꯣꯡꯅ ꯀꯨꯝꯕꯒꯤ ꯂꯝꯕꯤꯗꯨꯒ ꯆꯠꯁꯤꯅ꯫ ꯁꯤꯅꯤ꯫ ꯁꯥꯏꯌꯦꯕ꯫ ꯑꯁꯤꯁꯦ, ꯑꯁꯤꯗꯒꯤ ꯃꯈꯣꯡꯅ ꯆꯠꯄ ꯂꯝꯕꯤ ꯂꯩ꯫ ꯁꯤꯒꯤ ꯗꯥꯏꯔꯦꯛ ꯁꯤꯜ ꯄꯨꯈ꯭ꯔꯤ ꯍꯥꯏꯗꯣ ꯀꯨꯝꯗꯣꯏꯕ꯫ ꯁꯦ, ꯅꯕꯒ꯭ꯔꯍꯗꯒꯤ꯫ ꯑꯁꯤ ꯃꯈꯣꯡꯒꯤ ꯂꯝꯕꯤꯁꯦ ꯊꯥꯏꯅ ꯃꯃꯥꯡꯉꯩꯗ ꯅꯤꯡꯊꯧ ꯔꯥꯖꯦꯁ꯭ꯋꯔ ꯁꯤꯡꯍ ꯍꯥꯏꯗꯨꯅ ꯑꯍꯣꯝꯒꯤ ꯔꯥꯖꯥꯅꯤ꯫ ꯃꯥꯅ ꯁꯦꯝꯃꯝꯕꯅꯦꯕ ꯁꯤꯜ ꯄꯨꯈ꯭ꯔꯤ ꯍꯥꯏꯗꯣ꯫ ꯄꯨꯈ꯭ꯔꯤꯗꯨꯒ ꯃꯤ ꯃꯌꯥꯝ ꯑꯃ ꯁꯤ ꯅꯕꯒ꯭ꯔꯍ ꯈꯨꯔꯨꯝ ꯂꯥꯛꯑꯒ ꯋꯥꯔꯒꯅꯦ ꯏꯁꯤꯡ ꯊꯛꯅꯕꯒꯤ ꯍꯥꯏꯅ ꯁꯤꯜ ꯄꯨꯈ꯭ꯔꯤ ꯃꯦꯟ ꯁꯤꯇꯤꯗ ꯂꯩꯕꯅꯤ꯫ ꯁꯤꯜ ꯄꯨꯈ꯭ꯔꯤ ꯕꯁ ꯁ꯭ꯇꯣꯞꯁꯨ ꯑꯣꯏꯕꯅꯤꯗ꯫ ꯁꯤꯜ ꯄꯨꯈ꯭ꯔꯤ, ꯁꯤꯜ ꯄꯨꯈ꯭ꯔꯤ ꯍꯥꯏꯅ ꯃꯤꯁꯤꯡꯗꯨꯅ ꯂꯥꯎꯕꯅꯤ꯫ ꯃꯌꯥꯝ ꯈꯪꯗꯕꯁꯨ ꯈꯪꯍꯧꯔꯣ꯫ ꯁꯤꯁꯦ ꯃꯟꯗꯤꯔ ꯑꯩꯈꯣꯏ ꯊꯣꯛꯂꯦ꯫ ꯑꯩꯗꯤ ꯅꯨꯡꯉꯥꯏꯕꯅ ꯁꯦ ꯄꯨꯔꯥ ꯆꯤꯡꯒꯤ ꯂꯝꯕꯤꯅꯤ ꯁꯤꯁꯦ꯫ কি? জহা? কিমান কিলো? এই, ক'ৰ জহা? গোন্ধ আছেনে? ক'ৰ জহা? হাজোৰ জহা। নাই, এইটো নাই, এইবোৰ কৈছে। ꯀꯅꯥꯒꯤ? ꯖꯣꯇꯤꯁꯁꯤꯒꯅꯦ, ꯂꯣꯏꯅꯃꯛ ꯖꯣꯇꯤꯁ ꯑꯦꯁꯇ꯭ꯔꯣꯂꯣꯖꯔꯒꯤꯅꯦ, ꯀꯩ ꯍꯥꯏꯇꯥꯔꯦ, ꯌꯨꯝ ꯉꯥꯛꯇꯅꯤ ꯁꯤꯒ ꯐꯪꯗꯣꯏꯁꯦ꯫ ꯀꯩꯗꯧꯗꯣꯏꯕ? ꯌꯦꯡꯉꯣ꯫ ꯌꯦꯡꯉꯨꯁꯦ, ꯃꯌꯥꯝꯁꯨ ꯑꯦꯁꯇ꯭ꯔꯣꯂꯣꯖꯔ ꯇꯥꯟꯅꯕꯤꯅꯤꯡꯉꯗꯤ ꯁꯤ ꯂꯩꯔꯦ, ꯃꯥꯒꯤ ꯐꯣꯟ ꯅꯝꯕꯔꯒꯁꯨ ꯂꯩꯔꯦ꯫ ꯏꯪꯉꯤ, ꯅꯨꯡꯁꯤꯠ ꯁꯤꯠꯄꯁꯤ ꯅꯨꯡꯉꯥꯏꯔꯦ꯫ ꯁꯤ ꯂꯝꯕꯤꯁꯦ ꯌꯦꯡꯉꯨꯁꯦ, ꯒꯨꯋꯥꯍꯥꯇꯤ ꯃꯅꯨꯡꯗꯕꯨ ꯁꯨꯃꯥꯏ ꯆꯤꯡ ꯂꯝꯕꯤꯁꯦ ꯑꯩꯈꯣꯏ ꯑꯇꯣꯞꯄ ꯖꯒꯥ ꯑꯃꯗ ꯂꯥꯛꯑꯦꯅ ꯇꯧꯕ ꯆꯞ ꯃꯥꯟꯅꯔꯦ꯫ ꯁꯣꯝ ꯁꯥꯏꯗꯇ ꯆꯤꯡ ꯉꯥꯛꯇꯅꯤ꯫ ꯁꯤ ꯑꯩꯈꯣꯏ ꯆꯠꯂꯤꯁꯦ ꯆꯤꯇ꯭ꯔꯥꯆꯜ ꯍꯤꯜ ꯍꯥꯏꯌꯦꯕ, ꯆꯤꯇ꯭ꯔꯥꯆꯜ ꯄꯍꯥꯔ꯫ ꯁꯤ ꯀꯩꯅꯣ? ꯀꯦꯛꯇꯁꯀꯤ ꯇꯥꯏꯞ ꯑꯃꯅꯤ ꯁꯤꯁꯦ꯫ ꯃꯤꯇꯩꯗ ꯁꯥꯃꯨꯒꯤ ꯇꯤꯡꯈꯪ, ꯁꯥꯃꯨꯒꯤ ꯂꯩ ꯍꯥꯏꯇꯥꯔꯦ꯫ ꯈꯪꯗꯦ꯫ ꯁꯤꯅ ꯃꯪꯒꯦ ꯄꯥꯝꯕꯤ ꯃꯥꯜꯂꯤ꯫ ꯁꯦ ꯃꯁꯛ ꯈꯪꯗ ꯎ ꯄꯥꯝꯕꯤ꯫ ꯁꯤ ꯃꯤ ꯌꯦꯡꯉꯦ, ꯀꯃꯥꯏꯅ ꯊꯧꯔꯤꯅꯣ? ꯑꯦꯛꯗꯝ ꯗꯥꯎꯟꯅꯦꯕ, ꯁ꯭ꯇꯤꯞ ꯑꯣꯏ ꯌꯥꯝꯅ꯫ ꯑꯗꯩꯁꯦ ꯀꯔꯤ ꯃꯟꯗꯤꯔ? ꯃꯟꯗꯤꯔꯒꯤ ꯃꯟꯗꯤꯔ ꯉꯥꯛꯇꯅꯤ ꯇꯧꯔꯤꯁꯦ ꯒꯨꯋꯥꯍꯥꯇꯤꯗ꯫ ꯆꯤꯡꯒꯤ ꯆꯤꯡ ꯊꯛ ꯑꯣ ꯀꯩꯌꯣ ꯀꯃꯥꯈ꯭ꯌꯥ ꯈꯪꯗꯦ꯫ ꯇꯠꯇꯦ, ꯒꯥꯟꯙꯤ ꯃꯟꯗꯞ, ꯑꯗꯣ ꯁꯤꯒꯤ ꯒꯤꯇꯥ ꯃꯟꯗꯤꯔ ꯍꯥꯏꯗꯣ ꯅꯥꯔꯪꯒꯤ ꯁꯣꯟ ꯈꯪꯗꯦꯗ, ꯀꯗꯥꯏꯅꯣ ꯃꯊꯣꯡ ꯃꯔꯝ ꯈꯪꯗꯦ ꯖꯒꯥꯁꯤꯡꯁꯦ꯫ ꯑꯣꯏꯔꯝꯃꯅꯤ꯫ ꯑꯩꯈꯣꯏ ꯂꯥꯛꯏ ꯒꯥꯟꯙꯤ ꯃꯟꯗꯞ ꯑꯣꯏꯔꯝꯃꯅꯤ, ꯆꯤꯡꯒꯤ ꯃꯊꯛꯇꯣ꯫ ꯑꯗꯨꯅ ꯁꯔꯣꯅꯤꯌꯥ ꯍꯤꯜꯁ ꯍꯥꯏꯗꯨꯒ꯫ ꯁꯤꯅ ꯀꯗꯣꯝꯗ ꯀꯔꯤ ꯂꯝꯕꯤꯁꯦ ꯑꯅꯤ ꯁꯨꯏ, ꯀꯗꯣꯝꯗꯅ ꯀꯔꯤꯅꯣ? ꯁꯣꯝꯗꯩ ꯗꯥꯎꯟ ꯆꯠꯇꯣꯏꯔꯥ, ꯁꯣꯝꯗꯩ ꯃꯤꯁꯨ ꯂꯩꯇꯦ꯫ ꯁꯣꯝꯗ ꯁꯤꯙꯥ ꯆꯠꯈꯤꯗꯣꯏ ꯃꯥꯜꯂꯦ꯫ ꯁꯣꯝꯗꯅ ꯃꯤꯒꯤ ꯌꯨꯝ ꯃꯥꯜꯂꯦ꯫ ꯗꯣꯟꯗ ꯃꯤꯒꯤ ꯌꯨꯝꯅꯤ꯫ ꯍꯔꯤ ꯗꯣꯂꯣꯏ ꯁ꯭ꯃ꯭ꯔꯤꯇꯤ ꯖꯣꯇꯤꯁꯥꯂꯩ꯫ ꯖꯣꯇꯤꯁꯀꯤ ꯀꯦꯟꯗ꯭ꯔ ꯍꯥꯏꯇꯥꯔꯦ ꯁꯤꯁꯦ꯫ ꯐꯖꯗ꯭ꯔꯥ ꯌꯦꯡꯉꯨ ꯃꯐꯝꯁꯦ꯫ ꯁꯤ ꯌꯦꯡꯉꯨ꯫ ꯁꯣꯝꯗ ꯃꯊꯛꯇꯅ ꯆꯤꯡ, ꯅꯨꯡꯁꯥꯗꯤ ꯁꯥꯏꯗꯣ ꯁꯤ ꯂꯝꯕꯤꯁꯦ ꯌꯦꯡꯉꯨ꯫ ꯄꯨꯔꯥ ꯆꯤꯡꯊꯛꯇꯒꯤ ꯃꯈꯥꯗ ꯁꯨꯃꯥꯏ ꯁꯨꯃꯥꯏ ꯍꯦꯛ ꯀꯨꯝꯃꯛꯏꯅꯦꯕ꯫ ꯁꯥꯏꯠ ꯁꯥꯏꯠꯇꯁꯨ ꯃꯤꯒꯤ ꯌꯨꯝ ꯂꯩ꯫ ꯁꯤ ꯑꯩꯈꯣꯏꯁꯦ ꯃꯈꯥ ꯀꯨꯝꯊꯔꯛꯏꯅꯦ꯫ ꯑꯁ, ꯃꯤꯁꯤꯡꯁꯦ ꯀꯃꯥꯏꯅ ꯂꯩ ꯁꯣꯝꯗ? ꯂꯩ ꯑꯉꯧꯕꯒꯁꯦ ꯑꯝꯇ ꯃꯁꯛ ꯎꯗ꯭ꯔꯦ꯫ ꯁꯦ ꯃꯈꯥꯗ ꯀꯌꯥꯝ ꯐꯖꯅ ꯗꯥꯎꯟꯅꯤ ꯌꯦꯡꯉꯨ꯫ ꯁꯦ ꯑꯩꯈꯣꯏ ꯁꯤ ꯃꯊꯛꯇꯤ ꯂꯥꯛꯏꯅꯦ ꯁꯦ꯫ ꯃꯊꯛꯇꯒꯤꯅ ꯁꯨꯃꯥꯏ ꯀꯨꯝꯊꯔꯒ ꯍꯧꯖꯤꯛ ꯑꯇꯩꯁꯨ ꯃꯈꯥꯗ ꯆꯠꯇꯣꯏꯕ꯫ ꯄꯨꯔꯥ ꯆꯤꯡꯅꯤ, ꯀꯌꯥꯝ ꯐꯖꯅ ꯆꯤꯡꯁꯤꯒ ꯂꯝꯕꯤ ꯁꯦꯝꯈ꯭ꯔꯅꯣ꯫ ꯁꯤ ꯒꯥꯔꯤꯒ ꯊꯧꯕ ꯌꯥꯕꯒꯤ ꯂꯝꯕꯤ ꯅꯠꯇꯦ ꯁꯦ꯫ ꯁꯤꯕꯨ ꯃꯤꯅꯦ ꯀꯃꯥꯏꯅ ꯂꯩꯅꯣ ꯈꯪꯗꯦ ꯆꯤꯡꯊꯛꯁꯤꯒ꯫ ꯀꯥꯃꯈ꯭ꯌꯥꯒꯤ ꯆꯤꯡꯗꯁꯨꯅꯦ ꯃꯤ ꯉꯥꯛꯇ ꯂꯩ꯫ ꯁꯥꯏꯠ ꯁꯥꯏꯠꯇ ꯆꯠꯂꯤꯁꯦ ꯌꯦꯡꯉꯨ, ꯐꯅ ꯅꯨꯡꯉꯥꯏ꯫ ꯒꯥꯔꯤ ꯁꯨꯝ ꯂꯥꯛꯏ꯫ ꯁꯤꯅꯤ ꯂꯝꯕꯤ꯫ ꯁꯤꯅꯤ ꯆꯤꯡꯒꯤ ꯂꯝꯕꯤ ꯍꯥꯏꯗꯣ꯫ ꯁꯤꯅ ꯋꯥꯔ ꯁꯤꯃꯦꯇ꯭ꯔꯤ ꯍꯥꯏꯗꯨꯅꯤ ꯁꯦ꯫ ꯁꯨꯝ ꯑꯩ ꯊꯥꯞꯄꯗꯩ ꯅꯝꯃꯒꯦ꯫ ꯅꯨꯡꯁꯥꯗꯤ ꯁꯥꯔꯦ, ꯑꯗꯨ ꯑꯣꯏꯔꯁꯨ ꯑꯩꯅ ꯁꯤꯌꯔ ꯇꯧꯅꯤꯡꯅ ꯇꯧꯔꯛꯏꯅꯤ꯫ ꯍꯣꯏ, ꯀꯅꯥ ꯄꯥꯏꯗꯣꯏꯅꯣ ꯁꯥꯇꯤꯟ ꯄꯨꯔꯒ? ꯁꯤ ꯄꯥꯏꯔ ꯀꯅꯥ? ꯁꯤ ꯌꯦꯡꯉꯨ, ꯋꯥꯔ ꯁꯤꯃꯦꯇ꯭ꯔꯤ ꯍꯥꯏꯗꯨꯅꯤ꯫ ꯁꯦꯀꯦꯟ ꯋꯥꯔꯜ ꯋꯥꯔꯒꯤ ꯃꯤꯁꯤꯡꯅ ꯁꯤꯗ ꯄꯨꯔꯥ ꯐꯨꯝꯃꯤꯅꯦ꯫ ꯀꯃꯟꯋꯦꯜꯊ ꯋꯥꯔ ꯒ꯭ꯔꯦꯚ꯭ꯁ ꯍꯥꯏꯗꯣ ꯁꯤꯅꯦ꯫ Public holidays and Sunday close. ꯁꯤꯅꯤ ꯃꯌꯥꯝ ꯒꯨꯋꯥꯍꯥꯇꯤꯒꯤ ꯋꯥꯔ ꯁꯤꯃꯦꯇ꯭ꯔꯤ ꯍꯥꯏꯗꯣ꯫ ꯅꯨꯡꯁꯤꯠꯇꯤ ꯌꯥꯝ ꯐꯖꯅ ꯁꯤꯠꯂꯤꯌꯦ꯫ ꯅꯨꯡꯁꯤꯠ ꯌꯥꯝ ꯁꯤꯠꯂꯤꯑꯕ꯫ ꯀꯌꯥꯝ ꯐꯖꯅ ꯊꯝꯈ꯭ꯔꯅꯣ ꯁꯤ ꯌꯦꯡꯉꯨ꯫ ꯃꯌꯥꯝ ꯀꯣꯏꯕ ꯂꯥꯛꯄꯁꯨ ꯌꯥꯅꯤ ꯁꯨꯝ ꯌꯦꯡꯕꯒꯤ꯫ ꯃꯌꯥꯝ ꯌꯦꯡꯉꯨꯁꯦ, ꯁ꯭ꯔꯤ ꯁ꯭ꯔꯤ ꯅꯕꯒ꯭ꯔꯍ ꯁꯝꯁꯥꯟ ꯀꯩ ꯅꯤꯔꯥꯃꯨꯅꯤꯌꯥ ꯁꯤꯕ ꯃꯟꯗꯤꯔꯅꯤ, ꯅꯤꯔꯥꯃꯨꯅꯤꯌꯥ꯫ ꯁꯤꯕ ꯃꯟꯗꯤꯔꯁꯨ ꯂꯩ, ꯁꯤꯕ ꯁ꯭ꯇꯦꯆꯨ ꯂꯩ, ꯃꯍꯥꯗꯦꯕꯒꯤ ꯑꯃꯈꯛ꯫ ꯄꯥꯔꯕꯇꯤꯒꯤꯁꯨ ꯂꯩ꯫ ꯃꯤꯁꯨ ꯁꯨꯝ ꯆꯠꯂꯩ꯫ ꯍꯜꯂꯛꯑꯦ꯫ ꯑꯣꯜ ꯏꯟꯗꯤꯌꯥ ꯔꯦꯗꯤꯑꯣ ꯒꯨꯋꯥꯍꯥꯇꯤ ꯑꯣꯐꯤꯁꯅꯤ ꯁꯤꯁꯦ꯫ ꯅꯨꯡꯉꯥꯏꯕꯅꯦ ꯑꯩꯈꯣꯏ ꯂꯝꯕꯤꯁꯤꯁꯨ꯫ ꯁꯤꯅ ꯆꯥꯟꯃꯔꯤ ꯂꯝꯕꯤꯗꯨꯅꯤ ꯁꯤꯒ ꯑꯩꯅ꯫ ꯒꯨꯋꯥꯍꯥꯇꯤꯁꯤꯁꯨ ꯆꯥꯎꯈꯠꯂꯕꯅꯤ, ꯃꯦꯇ꯭ꯔꯣ ꯑꯣꯜꯂꯕꯅꯤ꯫ ꯁꯤꯈꯩꯅ ꯀꯣꯃꯔꯁ ꯍꯣꯏ ꯃꯈꯣꯡꯅꯁꯨ ꯆꯠꯂꯕꯅꯤ꯫ 1 ꯃꯤꯅꯤꯠ꯫ ꯃꯈꯥꯁꯤꯅ ꯇ꯭ꯔꯦꯟꯒꯤ ꯂꯝꯕꯤꯅꯤ, ꯔꯦꯜ꯫ ꯁꯤ, ꯑꯗꯨꯒ ꯂꯣꯏꯔꯦ꯫ ꯁꯤ ꯒꯨꯋꯥꯍꯥꯇꯤ ꯀꯣꯃꯔꯁꯀꯤ ꯑꯦꯔꯤꯌꯥ ꯌꯧꯔꯅꯤ꯫ ꯑꯗꯣ ꯌꯧꯔꯦ꯫ ꯒꯨꯋꯥꯍꯥꯇꯤ ꯀꯣꯃꯔꯁ ꯌꯧꯔꯦ ꯁꯤꯁꯦ꯫ ꯑꯗꯒꯤ MBAꯒꯤ ꯗꯤꯄꯥꯔꯠꯃꯦꯟꯒꯤ 1962ꯗ ꯑꯦꯁꯇꯥꯕ꯭ꯂꯤꯁ ꯑꯣꯏꯕꯅꯤ ꯁꯤꯁꯦ꯫ ꯒꯨꯋꯥꯍꯥꯇꯤ ꯀꯣꯃꯔꯁ ꯌꯥꯝꯅ ꯑꯆꯧꯕ ꯀꯣꯂꯦꯖꯅꯤ ꯁꯤꯁꯦ꯫ ꯌꯥꯝꯅ ꯄ꯭ꯔꯦꯁꯇꯤꯖꯤꯌꯁ, ꯌꯥꯝꯅ ꯄꯨꯔꯥꯅꯥ ꯀꯣꯂꯦꯖꯅꯤ ꯒꯨꯋꯥꯍꯥꯇꯤ ꯀꯣꯃꯔꯁꯁꯦ꯫ ꯑꯩꯈꯣꯏꯒꯤ ꯏꯆꯦ ꯍꯦꯟꯁꯨ ꯁꯤꯒꯩ ꯇꯝꯈꯤꯕꯅꯤ ꯒꯨꯋꯥꯍꯥꯇꯤ ꯀꯣꯃꯔꯁꯇꯒꯤ꯫ ꯌꯥꯝ ꯆꯥꯎꯕ ꯑꯦꯔꯤꯌꯥꯅꯤ ꯒꯨꯋꯥꯍꯥꯇꯤ ꯀꯣꯃꯔꯁ ꯀꯣꯂꯦꯖꯁꯦ꯫ ꯀꯣꯇꯟ ꯀꯣꯂꯦꯖ, ꯒꯨꯋꯥꯍꯥꯇꯤ ꯀꯣꯃꯔꯁ, ꯃꯣꯏꯁꯦ ꯃꯃꯤꯡ ꯆꯠꯄꯅꯤ꯫ ꯑꯩꯈꯣꯏꯒꯤ ꯀꯩꯅꯣ ꯍꯧꯖꯤꯛ Royal Group of Institution, Royal ꯀꯣꯂꯦꯖꯀꯁꯦ ꯃꯌꯥꯝ ꯂꯥꯛꯑꯦ꯫ ꯁꯦ ꯁꯥꯡꯃꯟꯈꯤꯅ ꯇꯧꯔꯦꯅꯦ, ꯒணꯦꯁ ꯃꯟꯗꯤꯔꯗꯩꯅ ꯑꯩꯈꯣꯏ ꯌꯨꯝ ꯌꯧꯍꯟꯕꯁꯦ꯫ ꯁꯨꯛ ꯌꯥꯝ ꯇ꯭ꯔꯥꯐꯤꯛ ꯖꯥꯝ꯫ ꯀꯥꯏꯗꯩꯕꯨ ꯁꯨꯛ ꯌꯥꯝ ꯂꯥꯛꯏꯅꯣ? ꯑꯦꯛꯖꯥꯝꯁꯦ꯫ ꯉꯁꯤꯁꯦ ꯐꯣꯔꯊ ꯁꯦꯇꯔꯗꯦ ꯍꯣꯂꯤꯗꯦꯅꯤꯅ ꯁꯤꯅꯤ꯫ ꯌꯥꯝ ꯌꯥꯝ ꯁꯥꯡꯅ ꯖꯥꯝ ꯂꯩꯈ꯭ꯔꯕ ꯃꯅꯤꯄꯨꯔꯁꯦ ꯃꯌꯥꯝ꯫ ꯉꯁꯥꯏꯗꯒꯤ ꯖꯥꯝꯁꯦ ꯁꯥꯡꯉꯦ, ꯑꯩꯅ ꯚꯤꯗꯤꯑꯣ ꯇꯧꯔꯔꯣꯏꯅ ꯈꯜꯂꯝꯕ꯫ ꯉꯥꯏꯍꯥꯛ ꯁꯥꯡꯉꯦ ꯌꯦꯡꯉꯨ꯫ ꯉꯁꯥꯏ ꯃꯌꯥꯡꯕ ꯈꯔ ꯈꯛ ꯍꯦꯛꯑꯝꯕ ꯈꯨꯏꯔꯝꯃꯦ, ꯁꯥꯃꯟꯕꯗꯨꯒ ꯈꯔ ꯈꯨꯏꯔꯦ꯫ ꯉꯁꯥꯏꯗꯤ ꯈꯔ ꯇꯦꯛꯑꯝꯃꯦ꯫ ꯁꯤ ꯑꯃꯦꯠꯄꯤ ꯆꯥꯅꯕꯩ꯫ ꯑꯁꯤꯅꯅꯦ ꯍꯩꯅꯥ ꯍꯥꯏꯗꯣ, ꯑꯩꯈꯣꯏ ꯁꯤꯒ ꯍꯩꯅꯥ ꯀꯧꯔꯤ꯫ ꯃꯅꯤꯄꯨꯔ ꯁꯣꯝꯗꯗꯤ ꯀꯩ ꯁꯤꯂꯣ ꯁꯧꯒ꯭ꯔꯤ ꯍꯥꯏꯕ꯭ꯔꯥ ꯀꯩꯅꯣ ꯑꯗꯨꯃꯥꯏꯅ ꯍꯥꯏꯅꯩꯌꯦꯕ꯫ ꯑꯩꯈꯣꯏꯁꯦ ꯍꯩꯅꯥ ꯑꯁꯤꯒ ꯉꯥꯒ ꯊꯣꯡꯗꯣꯏꯅꯤ ꯑꯩꯈꯣꯏ꯫ ꯁꯤꯁꯦ ꯑꯩ ꯍꯤꯡꯒꯣꯜꯗꯒꯤꯅꯤ꯫ ꯁꯤꯁꯦ ꯌꯦꯡꯉꯨ, ꯁꯤ ꯃꯌꯥꯝ ꯐꯖꯗ꯭ꯔꯥ? ꯍꯤꯡꯒꯣꯜꯗꯒꯤꯅꯤ꯫ ꯑꯩ ꯑꯣꯟꯂꯤ ꯑꯁꯤꯒꯅꯦ ꯉꯥꯒ ꯊꯣꯡꯗꯣꯏꯕ, ꯑꯥꯂꯨꯒ ꯑꯝꯇ ꯍꯥꯞꯄꯣꯏ꯫ ꯑꯩꯈꯣꯏ ꯁꯤꯗ ꯉꯥ ꯃꯆꯥ ꯊꯣꯡꯉꯁꯨ ꯀꯩꯒꯤ ꯇꯣꯃꯦꯇꯣ ꯆꯥꯗꯕ, ꯈꯥꯃꯦꯟ ꯑꯁꯤꯟꯕꯤ ꯆꯥꯗꯕ ꯃꯤꯁꯤꯡꯗꯣ ꯑꯁꯤ ꯍꯩꯅꯥ ꯆꯥꯏ꯫ ꯁꯤꯒꯤ ꯇꯦꯁꯁꯦ ꯇꯣꯉꯥꯜꯂꯦ꯫ ꯈꯔꯅ ꯍꯩꯅꯩ, ꯈꯔꯅ ꯍꯩꯅꯗꯦ꯫ ꯑꯩꯗꯤ ꯌꯥꯝ ꯄꯥꯝꯃꯤ꯫ ꯌꯨꯝꯗ ꯍꯧꯕꯁꯤꯅ ꯐ꯭ꯔꯦꯁꯅ ꯐꯩ꯫ ꯁꯤꯁꯦ ꯂꯩꯔꯦ꯫ ꯁꯤ ꯍꯩꯅꯥꯅꯤ ꯁꯤ꯫ ꯁꯤ ꯇꯤꯟ ꯑꯃꯈꯛ ꯀꯥꯔ ꯃꯥꯜꯂꯦ ꯁꯦ꯫ ꯁꯤ ꯍꯩꯅꯥ ꯀꯧꯔꯤ꯫ ꯃꯥꯏ ꯃꯀꯣꯛꯁꯦ ꯁꯨꯃꯥꯏꯅ ꯉꯥꯡꯕꯅꯦ, ꯁꯧꯒ꯭ꯔꯤꯒ ꯃꯥꯟꯅꯗꯦ꯫ ꯁꯤꯅ ꯄꯥꯏ꯫ ꯁꯧꯒ꯭ꯔꯤꯗꯨꯅ ꯄꯨꯔꯥ ꯄꯥ ꯄꯥꯅ ꯆꯠꯄꯅꯤ꯫ ꯁꯤꯒ ꯉꯥ ꯃꯆꯥꯒ ꯊꯣꯡꯗꯣꯏꯕ꯫ ꯁꯤ ꯉꯥꯁꯤꯒ ꯊꯣꯡꯗꯣꯏꯕꯅꯤ, ꯍꯩꯅꯥꯁꯤꯒ꯫ ꯀꯌꯥ ꯀꯣꯝꯕꯤꯅꯦꯁꯟꯅꯤ ꯌꯦꯡꯉꯨꯁꯦ꯫ ꯑꯁꯤ ꯉꯥꯁꯤꯒ ꯁꯤ ꯍꯩꯅꯥꯁꯤꯒ ꯊꯣꯡꯗꯣꯏꯕ꯫ ꯁꯥꯕꯁꯤꯒꯅꯦ, ꯕꯦꯁ ꯀꯝꯕꯤꯅꯦꯁꯟ ꯍꯥꯏꯇꯥꯔꯦ꯫